ꯑꯩꯒꯤ ꯃꯤꯡ ꯍꯥꯏꯔꯛꯑꯣ ꯑꯩꯒꯤ ꯃꯃꯤꯡ ꯋꯦꯕꯔꯤ ꯅꯨꯡꯁꯤ ꯏꯔꯨꯝꯕꯝ ꯀꯧꯏ ꯑꯩ ꯆꯍꯤ 2 ꯁꯨꯔꯦ 3 ꯁꯨꯗ꯭ꯔꯤꯉꯥꯏꯌꯦ ꯑꯩ ꯏꯁꯩ ꯑꯃ ꯁꯛꯆꯒꯦ ꯁꯥ ꯂꯩꯀꯣꯜꯁꯤꯗ ꯅꯨꯃꯤꯠ ꯈꯨꯗꯤꯡ ꯈꯨꯔꯥꯛ ꯑꯅꯤ ꯀꯣꯏꯕꯥꯏ ꯄꯥꯏꯔ ꯁꯥꯟꯅꯗꯅ ꯍꯔꯥꯎ ꯍꯔꯥꯎ ꯎꯅꯔꯛꯄꯅꯦ ꯀꯨꯔꯨꯄꯤ ꯁꯤꯗ ꯐꯣꯡꯗꯣꯛꯇꯔꯦ ꯊꯃꯣꯏꯅꯨꯡꯒꯤ ꯋꯥ ꯂꯩꯀꯥꯔꯛꯇ ꯏꯪꯊꯔꯤꯔꯀꯥꯟꯒꯤ ꯋꯥ ꯀꯔꯤꯒꯤꯅꯣ ꯍꯥꯏꯕꯨ ꯀꯔꯤꯒꯤꯅꯣꯅꯦ ꯅꯨꯡꯁꯤꯁꯤꯒꯤ ꯋꯥꯍꯪꯒꯤ ꯊꯃꯣꯏ ꯐꯥꯎꯕꯅꯤ ꯋꯥꯍꯪ ꯄꯥꯛꯇꯝꯔꯛꯇ ꯃꯈꯣꯏꯔꯝꯃꯨꯅꯦ ꯍꯋꯥꯏ ꯅꯨꯡꯁꯤꯁꯤꯗ ꯍꯣꯏꯃ ꯍꯣꯏ ꯑꯩꯒꯤ ꯂꯩꯀꯣꯜ ꯅꯤꯡꯕ ꯊꯣꯡꯗꯦ ꯈꯟꯗꯨꯅ ꯍꯥꯔꯗ꯭ꯔꯦ ꯂꯩꯀꯣꯜꯁꯤꯗ ꯅꯨꯃꯤꯠ ꯈꯨꯗꯤꯡ ꯈꯨꯔꯥꯛ ꯑꯅꯤ ꯀꯣꯏꯕꯥꯏ ꯄꯥꯏꯔ ꯆꯥꯟꯅꯗ ꯍꯔꯥꯎ ꯍꯔꯥꯎ ꯎꯅꯔꯛꯄꯅꯦ ꯀꯨꯔꯨꯄꯤ Good